BJPꯗ ꯂꯩꯕ MLAꯁꯤꯡꯗꯣ ꯁ꯭ꯋꯥꯏꯗ ꯂꯩꯕ ꯅꯨꯡꯉꯥꯏꯇꯦ, ꯀꯤꯌꯦꯅ ꯗꯤꯜꯂꯤ ꯂꯩꯔꯤꯅꯦꯕ꯫ BJPꯅ ꯁꯥꯁꯣꯟ ꯄꯥꯏꯔꯤꯕꯗ BJPꯒꯤ MLAꯅ ꯃꯅꯤꯄꯨꯔꯗ ꯂꯩꯕ ꯀꯤꯔꯕ, ꯗꯤꯜꯂꯤꯗ ꯆꯠꯂꯕ꯫ ꯑꯗꯒꯤ BJPꯒꯤ ꯁ꯭ꯄꯤꯀꯔ ꯑꯣꯏꯔꯤꯕ ꯁ꯭ꯔꯤ ꯁꯩꯗꯕꯇꯅ ꯍꯧꯖꯤꯛ ꯅꯣꯡꯃꯩꯒꯁꯤ ꯌꯥꯝ ꯇꯧꯅ ꯁꯤꯐꯥꯏꯁꯤ ꯀꯔꯤ ꯍꯥꯏꯅꯤ, ꯒꯥꯔꯤ 10ꯃꯨꯛꯀ ꯏꯟꯅꯗꯅ ꯆꯠꯂꯤꯅꯦ꯫ ꯀꯅꯥꯅꯣ ꯃꯥꯅ ꯀꯤꯔꯤꯁꯦ? ꯀꯣꯡꯒ꯭ꯔꯦꯁ ꯀꯤ ꯇꯧꯔꯤꯕ꯭ꯔꯥ? ꯀꯅꯥꯅꯣ? ꯑꯗꯨ ꯑꯣꯏꯔꯒꯗꯤ ꯁꯩꯗꯕꯇꯗꯨꯅ ꯁꯤ ꯏꯝꯐꯥꯜ ꯃꯅꯨꯡꯗ ꯃꯥꯎꯟꯇꯦꯠ ꯅꯣꯡꯃꯩ ꯑꯆꯧꯕ ꯑꯁꯤ ꯈꯤꯟꯗꯅ ꯁꯤꯐꯥꯏ 40-50ꯒ ꯆꯠꯂꯦ, ꯕꯤꯔꯦꯟꯅ ꯆꯤꯐ ꯃꯤꯅꯤꯁꯇꯔꯅ ꯁꯤꯐꯥꯏ 100 ꯂꯧꯕ꯫ ꯑꯗꯩ ꯑꯣꯄꯣꯖꯤꯁꯟꯗ ꯑꯩꯈꯣꯏ ꯈꯔ ꯋꯥ ꯉꯥꯡꯖꯕ ꯁꯤꯐꯥꯏꯒ ꯃꯉꯥ ꯇꯔꯨꯛ ꯄꯤꯗꯨꯅ ꯂꯧꯊꯣꯛꯄ꯫ ꯃꯗꯨꯒꯤ ꯗꯦꯃꯣꯀ꯭ꯔꯦꯁꯤꯗꯨꯔꯣ ꯁꯤꯗꯩꯗ ꯇꯧꯔꯤꯁꯦ? ꯑꯗꯨꯕꯨ ꯑꯗꯒꯤ ꯑꯃꯅ ꯑꯣꯄꯣꯖꯤꯁꯟꯅ ꯍꯦꯛ ꯋꯥ ꯉꯥꯡꯀꯥꯟꯗꯅ, "ꯒꯚꯔꯟꯃꯦꯟꯠ ꯆꯩꯔꯦ"꯫ ꯁꯔꯀꯥꯔ ꯆꯩ ꯌꯥꯗꯕ ꯑꯣꯄꯣꯖꯤꯁꯟ ꯗꯦꯃꯣꯀ꯭ꯔꯦꯁꯤ ꯑꯃ ꯂꯩꯕ꯭ꯔꯣ? ꯁꯔꯀꯥꯔ ꯆꯩꯕ ꯌꯥꯕꯗꯣ ꯃꯗꯨ ꯗꯦꯃꯣꯀ꯭ꯔꯦꯁꯤ ꯀꯧꯋꯦꯕ꯫